ꯑꯥꯀꯥꯁꯕꯥꯅꯤ ꯏꯝꯐꯥꯜ, ꯉꯥꯡꯕꯝ ꯉꯥꯟꯊꯣꯏꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯂꯩꯕꯥꯛ ꯑꯁꯤꯅ ꯉꯁꯤ 78ꯁꯨꯕ ꯂꯥꯟꯃꯤꯒꯤ ꯅꯨꯃꯤꯠ ꯊꯧꯔꯝ ꯄꯥꯡꯊꯣꯛꯂꯤ꯫ ꯂꯥꯟꯃꯤꯁꯤꯡꯒꯤ ꯅꯨꯃꯤꯠꯇ ꯔꯥꯁꯇ꯭ꯔꯄꯇꯤ, ꯄ꯭ꯔꯙꯥꯟ ꯃꯟꯇ꯭ꯔꯤ, ꯃꯅꯤꯄꯨꯔꯒꯤ ꯔꯥꯖ꯭ꯌꯄꯥꯜ ꯑꯖꯌ ꯀꯨꯃꯥꯔ ꯚꯜꯂꯥ ꯌꯥꯎꯅ ꯂꯨꯆꯤꯡꯕ ꯀꯌꯥꯅ ꯂꯩꯕꯥꯛ ꯑꯁꯤꯒꯤ ꯂꯥꯟꯃꯤꯁꯤꯡꯒꯤ ꯃꯐꯝꯗ ꯌꯥꯏꯐ ꯄꯥꯎꯖꯦꯜ ꯄꯤꯔꯤ꯫ ꯁꯠꯇꯤꯁꯒꯔꯒꯤ ꯁꯨꯀꯃꯥ ꯖꯤꯂꯥꯗ ꯃꯥꯋꯤꯁ 29 ꯈꯨꯠꯂꯥꯏ ꯊꯥꯗꯣꯛꯇꯨꯅ ꯄꯨꯂꯤꯁꯇ ꯆꯪꯖꯔꯛꯈ꯭ꯔꯦ꯫ ꯑꯃꯁꯨꯡ ꯀꯃꯟꯋꯦꯜꯊꯀꯤ ꯁ꯭ꯄꯤꯀꯔ ꯑꯃꯁꯨꯡ ꯄ꯭ꯔꯤꯁꯥꯏꯗꯤꯡ ꯑꯣꯐꯤꯁꯔꯁꯤꯡꯒꯤ 28ꯁꯨꯕ ꯃꯤꯐꯝ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯍꯧꯗꯣꯛꯂꯒꯅꯤ꯫ ꯂꯩꯕꯥꯛ ꯑꯁꯤꯅ ꯉꯁꯤ 78ꯁꯨꯕ ꯂꯥꯟꯃꯤꯒꯤ ꯅꯨꯃꯤꯠ ꯊꯧꯔꯝ ꯄꯥꯡꯊꯣꯛꯂꯤ꯫ ꯃꯄꯨꯡ ꯑꯣꯏꯕ ꯊꯧꯔꯝ ꯔꯥꯖꯁꯊꯥꯟꯒꯤ ꯖꯩꯄꯨꯔꯒꯤ ꯖꯒꯠꯄꯨꯔꯥꯗ ꯂꯩꯕ ꯃꯍꯜ ꯔꯣꯗꯇ ꯂꯥꯟꯃꯤꯒꯤ ꯃꯄꯥꯡꯒꯜ ꯑꯃꯁꯨꯡ ꯑꯅꯧꯕ ꯂꯥꯟꯒꯤ ꯇꯧꯕ ꯉꯝꯕ ꯁꯛꯇꯤ ꯀꯌꯥ ꯎꯠꯄ ꯄꯦꯔꯦꯗꯀ ꯂꯣꯏꯅꯅ ꯄꯥꯡꯊꯣꯛꯂꯤ꯫ ꯊꯧꯔꯝ ꯑꯗꯨꯗ ꯉꯥꯛꯁꯦꯜ ꯃꯟꯇ꯭ꯔꯤ ꯔꯥꯖꯅꯥꯊ ꯁꯤꯡ, ꯔꯥꯖꯁꯊꯥꯟꯒꯤ ꯃꯨꯈ꯭ꯌ ꯃꯟꯇ꯭ꯔꯤ ꯚꯖꯟ ꯂꯥꯜ ꯁꯔꯃ ꯑꯃꯁꯨꯡ ꯂꯥꯟꯃꯤꯒꯤ ꯃꯀꯣꯛ ꯖꯦꯅꯔꯦꯜ ꯎꯄꯦꯟꯗ꯭ꯔ ꯗ꯭ꯋꯤꯕꯦꯗꯤ ꯁꯔꯨꯛ ꯌꯥꯔꯤ꯫ ꯂꯥꯟꯃꯤꯁꯤꯡꯒꯤ ꯅꯨꯃꯤꯠꯇ ꯔꯥꯁꯇ꯭ꯔꯄꯇꯤ ꯗ꯭ꯔꯧꯄꯗꯤ ꯃꯨꯔꯃꯨ, ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯃꯅꯤꯄꯨꯔꯒꯤ ꯔꯥꯖ꯭ꯌꯄꯥꯜ ꯑꯖꯌ ꯀꯨꯃꯥꯔ ꯚꯜꯂꯥ ꯌꯥꯎꯅ ꯂꯨꯆꯤꯡꯕ ꯀꯌꯥꯅ ꯉꯁꯤ ꯂꯩꯕꯥꯛ ꯑꯁꯤꯒꯤ ꯂꯥꯟꯃꯤꯁꯤꯡꯒꯤ ꯃꯐꯝꯗ ꯌꯥꯏꯐ ꯄꯥꯎꯖꯦꯜ ꯄꯤꯔꯤ꯫ ꯔꯥꯁꯇ꯭ꯔꯄꯇꯤꯒꯤ ꯋꯥꯔꯣꯜ ꯑꯃꯗ ꯃꯍꯥꯛꯅ ꯍꯥꯏ, ꯚꯥꯔꯠ ꯂꯥꯟꯃꯤꯅ ꯂꯩꯕꯥꯛ ꯑꯁꯤꯒꯤ ꯑꯄꯨꯟꯕꯒꯤ ꯁꯛꯇꯝ ꯑꯃꯁꯨꯡ ꯅꯤꯡꯈꯥ ꯇꯝꯕ ꯉꯥꯛꯅꯕ ꯈꯣꯡꯐꯝ ꯆꯦꯠꯅ ꯂꯦꯞꯂꯤ꯫ ꯃꯍꯥꯛꯅ ꯍꯥꯏ, ꯚꯥꯔꯠ ꯂꯥꯟꯃꯤꯒꯤ ꯅꯦꯁꯟ ꯐꯥꯔꯁ ꯍꯥꯏꯕ ꯋꯥꯈꯜꯂꯣꯟꯅ ꯂꯩꯕꯥꯛ ꯑꯁꯤꯒꯤ ꯃꯤꯄꯨꯝ ꯈꯨꯗꯤꯡꯃꯛꯇ ꯄꯨꯛꯅꯤꯡ ꯊꯧꯒꯠꯂꯤ꯫ ꯂꯥꯟꯃꯤꯁꯤꯡꯅ ꯂꯩꯕꯥꯛꯀꯤ ꯉꯝꯈꯩ ꯉꯥꯛ ꯁꯦꯟꯕꯇ ꯅꯠꯇꯅ ꯃꯍꯧꯁꯥꯒꯤ ꯑꯣꯏꯕ ꯈꯨꯗꯣꯡꯊꯤꯕ ꯊꯣꯔꯛꯄ ꯂꯨꯔꯕ ꯇꯥꯟꯐꯝꯗ ꯃꯤꯌꯥꯝꯒꯤ ꯇꯦꯡꯕꯥꯡ ꯄꯤꯔꯤ꯫ ꯁꯣꯁꯤꯌꯦꯜ ꯃꯦꯗꯤꯌꯥꯗ ꯊꯥꯒꯠꯄ ꯋꯥꯔꯣꯜ ꯑꯃꯗ ꯁ꯭ꯔꯤ ꯃꯣꯗꯤꯅ ꯍꯥꯏ, ꯚꯥꯔꯠ ꯂꯥꯟꯃꯤꯒꯤ ꯃꯊꯧꯅꯥ ꯑꯃꯁꯨꯡ ꯀꯠꯊꯣꯛꯄꯕꯨ ꯑꯩꯈꯣꯏꯅ ꯏꯀꯥꯏ ꯈꯨꯝꯅꯕ ꯎꯠꯂꯤ꯫ ꯃꯍꯥꯛꯅ ꯍꯥꯏ, ꯈꯨꯗꯣꯡꯊꯤꯕ ꯇꯥꯔꯕ ꯃꯇꯝꯗ ꯂꯩꯕꯥꯛ ꯑꯁꯤꯕꯨ ꯉꯥꯛ ꯁꯦꯟꯗꯨꯅ ꯂꯥꯟꯃꯤꯁꯤꯡꯅ ꯃꯁꯥꯒꯤ ꯑꯣꯏꯖꯕ ꯊꯤꯗꯕ ꯑꯃꯁꯨꯡ ꯀꯠꯊꯣꯛꯄꯒꯤ ꯈꯨꯗꯝ ꯑꯣꯏꯗꯨꯅ ꯂꯥꯛꯂꯤ꯫ ꯄ꯭ꯔꯙꯥꯟ ꯃꯟꯇ꯭ꯔꯤꯅ ꯍꯥꯏ, ꯃꯈꯣꯏꯒꯤ ꯃꯊꯧ ꯃꯁꯛ ꯈꯪꯕꯅ ꯃꯤꯌꯥꯝꯗ ꯊꯥꯖꯕ ꯄꯣꯛꯍꯜꯂꯤ꯫ ꯃꯊꯧ ꯄꯥꯡꯊꯣꯛꯂꯤꯉꯩꯗ ꯂꯩꯈꯤꯗ꯭ꯔꯕ ꯂꯥꯟꯃꯤꯒꯤ ꯃꯤꯑꯣꯏꯁꯤꯡꯕꯨꯁꯨ ꯄ꯭ꯔꯙꯥꯟ ꯃꯟꯇ꯭ꯔꯤꯅ ꯅꯤꯡꯁꯤꯡꯈꯤ꯫ ꯔꯥꯖ꯭ꯌꯄꯥꯜ ꯑꯖꯌ ꯀꯨꯃꯥꯔ ꯚꯜꯂꯥꯅ ꯂꯥꯟꯃꯤꯁꯤꯡꯒꯤ ꯍꯟꯕ ꯂꯩꯇꯕ ꯊꯧꯅꯥ ꯑꯃꯁꯨꯡ ꯀꯠꯊꯣꯛꯄꯒꯤ ꯋꯥꯈꯜꯂꯣꯟꯕꯨ ꯏꯀꯥꯏ ꯈꯨꯝꯅꯕ ꯎꯠꯂꯤ꯫ ꯃꯈꯣꯏꯒꯤ ꯀꯠꯊꯣꯛꯄꯒꯤ ꯋꯥꯈꯜꯂꯣꯟꯅ ꯃꯤꯔꯣꯜ ꯀꯌꯥ ꯊꯧꯅꯥ ꯍꯥꯞꯂꯤ ꯍꯥꯏꯅ ꯔꯥꯖ꯭ꯌꯄꯥꯜꯅ ꯃꯈꯥ ꯇꯥꯈꯤ꯫ ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏ, ꯂꯥꯟꯃꯤꯁꯤꯡꯒꯤ ꯅꯨꯃꯤꯠꯅ ꯂꯥꯛꯄꯗ ꯚꯥꯔꯠ ꯂꯥꯟꯃꯤꯅ ꯂꯩꯕꯥꯛ ꯑꯁꯤꯒꯤ ꯑꯄꯨꯟꯕꯒꯤ ꯁꯛꯇꯝ ꯑꯃꯁꯨꯡ ꯁꯦꯀ꯭ꯌꯨꯔꯤꯇꯤꯒꯤ ꯌꯥꯡꯂꯦꯟ ꯁꯔꯨ ꯑꯣꯏꯗꯨꯅ ꯂꯩꯕꯥꯛ ꯑꯁꯤꯕꯨ ꯉꯥꯛꯁꯦꯜꯂꯤ꯫ ꯃꯈꯣꯏꯒꯤ ꯊꯧꯅꯥꯅ ꯇꯨꯡꯒꯤ ꯃꯤꯔꯣꯜ ꯀꯌꯥꯗ ꯑꯥꯁꯥ ꯄꯤꯔꯤ꯫ ꯅꯤꯇꯤ ꯑꯥꯌꯣꯒꯅ ꯄꯤꯕ ꯑꯦꯛꯁꯄꯣꯔꯠ ꯄ꯭ꯔꯤꯄꯦꯌꯔꯅꯦꯁ ꯏꯟꯗꯦꯛꯁ 2024ꯒꯤ ꯑꯄꯤꯛꯄ ꯔꯥꯖ꯭ꯌ, ꯌꯨꯅꯤꯌꯟ ꯇꯦꯔꯤꯇꯣꯔꯤ ꯑꯃꯁꯨꯡ ꯑꯋꯥꯡ ꯅꯣꯡꯄꯣꯛꯀꯤ ꯔꯥꯖ꯭ꯌꯁꯤꯡꯒꯤ ꯀꯦꯇꯤꯒꯣꯔꯤꯗ ꯅꯥꯒꯥꯂꯦꯟꯅ ꯑꯍꯨꯝꯁꯨꯕ ꯃꯐꯝꯗ ꯂꯩꯔꯦ꯫ ꯑꯦꯛꯁꯄꯣꯔꯠ ꯏꯟꯗꯦꯛꯁ ꯑꯁꯤ ꯄꯣꯂꯤꯁꯤ, ꯏꯟꯐ꯭ꯔꯥꯁ꯭ꯇ꯭ꯔꯛꯆꯔ, ꯏꯀꯣꯁꯤꯁꯇꯦꯝ ꯑꯃꯗꯤ ꯑꯦꯛꯁꯄꯣꯔꯠ ꯑꯥꯎꯠꯀꯝꯒꯤ ꯌꯦꯡꯂꯒ ꯁꯦꯝꯕꯅꯤ꯫ ꯑꯦꯛꯁꯄꯣꯔꯠ ꯄ꯭ꯔꯤꯄꯦꯌꯔꯅꯦꯁ ꯏꯟꯗꯦꯛꯁ 2024ꯅ ꯂꯩꯕꯥꯛ ꯑꯁꯤꯒꯤ ꯔꯥꯖ꯭ꯌꯁꯤꯡ ꯑꯃꯁꯨꯡ ꯌꯨꯅꯤꯌꯟ ꯇꯦꯔꯤꯇꯣꯔꯤꯁꯤꯡꯗ ꯄꯣꯠꯆꯩ ꯊꯥꯗꯣꯛꯄꯒꯤ ꯆꯥꯡ ꯌꯦꯡꯂꯒ ꯔꯦꯡꯛ ꯑꯁꯤ ꯄꯤꯕꯅꯤ꯫ ꯃꯁꯤꯗ ꯅꯥꯒꯥꯂꯦꯟꯅ ꯄꯣꯏꯟꯠ 46.42 ꯐꯪꯗꯨꯅ ꯑꯍꯨꯝꯁꯨꯕ, ꯇ꯭ꯔꯤꯄꯨꯔꯥ ꯑꯃꯁꯨꯡ ꯑꯁꯥꯝꯅ ꯃꯊꯪꯁꯤꯠꯅ ꯇꯔꯨꯛꯁꯨꯕ ꯑꯃꯁꯨꯡ ꯇꯔꯦꯠꯁꯨꯕ ꯃꯐꯝꯗ ꯂꯩꯈꯤ꯫ ꯃꯦꯘꯥꯂꯌꯅ 10ꯁꯨꯕ, ꯁꯤꯛꯀꯤꯝꯅ 14, ꯑꯔꯨꯅꯥꯆꯜ ꯄ꯭ꯔꯗꯦꯁꯅ 15, ꯃꯤꯖꯣꯔꯥꯝꯅ 17 ꯑꯃꯁꯨꯡ ꯃꯅꯤꯄꯨꯔꯅ 18ꯁꯨꯕ ꯃꯐꯝꯗ ꯂꯩꯈꯤ꯫ ꯃꯦꯘꯥꯂꯌꯒꯤ ꯏꯁꯇꯔꯟ ꯋꯦꯁ ꯈꯥꯁꯤ ꯍꯤꯜꯁ ꯗꯤꯁꯇ꯭ꯔꯤꯛ ꯃꯦꯖꯤꯁꯇ꯭ꯔꯦꯠꯅ ꯕꯪꯒ꯭ꯂꯥꯗꯦꯁꯇꯒꯤ ꯑꯥꯏꯟ ꯀꯥꯏꯅ ꯉꯥ ꯄꯨꯁꯤꯜꯂꯛꯄ, ꯄꯩꯗꯨꯅ ꯊꯝꯕ, ꯌꯣꯟꯕ ꯑꯃꯗꯤ ꯄꯨꯊꯣꯛ ꯄꯨꯁꯤꯟ ꯇꯧꯕꯗ ꯑꯊꯤꯡꯕ ꯊꯝꯈ꯭ꯔꯦ꯫ ꯂꯣꯏꯅꯅ ꯃꯗꯨꯗ ꯃꯔꯤ ꯂꯩꯅꯕ ꯆꯦ ꯆꯥꯡ ꯌꯥꯎꯗꯅ ꯒꯥꯔꯤ, ꯍꯤ ꯅꯠꯇ꯭ꯔꯒ ꯄꯨꯊꯣꯛ ꯄꯨꯁꯤꯟꯒꯤ ꯄꯥꯝꯕꯩ ꯁꯤꯖꯤꯟꯅꯔꯝꯕ ꯑꯃꯁꯨꯡ ꯃꯗꯨꯗ ꯌꯥꯎꯔꯝꯕ ꯃꯤꯑꯣꯏꯁꯤꯡꯁꯨ ꯑꯥꯏꯟꯒꯤ ꯊꯕꯛ ꯂꯧꯈꯠꯀꯅꯤ ꯍꯥꯏꯔꯤ꯫ ꯉꯝꯈꯩꯗ ꯂꯩꯕ ꯇꯣꯉꯥꯟ ꯇꯣꯉꯥꯟꯕ ꯂꯝꯕꯤꯁꯤꯡꯗꯒꯤ ꯑꯥꯏꯟ ꯀꯥꯏꯅ ꯉꯥ ꯄꯨꯊꯣꯛ ꯄꯨꯁꯤꯟ ꯇꯧꯕ ꯑꯃꯁꯨꯡ ꯁꯤꯟꯃꯤꯁꯤꯡ ꯆꯠꯊꯣꯛ ꯆꯠꯁꯤꯟ ꯇꯧꯏ ꯍꯥꯏꯕꯒꯤ ꯑꯀꯛꯅꯕ ꯄꯥꯎ ꯐꯪꯕꯗꯒꯤ ꯃꯤꯌꯥꯝꯒꯤ ꯍꯛꯁꯦꯜ, ꯁꯦꯟꯃꯤꯠꯂꯣꯟ ꯑꯃꯗꯤ ꯅꯦꯁꯅꯦꯜ ꯁꯦꯀ꯭ꯌꯨꯔꯤꯇꯤꯗ ꯑꯀꯥꯏꯕ ꯊꯣꯛꯍꯜꯂꯛꯄ ꯌꯥꯏ ꯍꯥꯏꯅ ꯆꯤꯡꯅꯕꯗꯒꯤ ꯈꯣꯡꯊꯥꯡ ꯑꯁꯤ ꯂꯧꯈꯠꯂꯛꯄꯅꯤ꯫ ꯁꯤꯛꯀꯤꯝ ꯁꯔꯀꯥꯔꯅ ꯅꯤꯇꯤ ꯑꯥꯌꯣꯒꯀ ꯈꯨꯠꯁꯝꯅꯗꯨꯅ ꯒꯦꯡꯇꯣꯛꯇ ꯉꯔꯥꯡ Frontier State Development: Focus on North East ꯍꯥꯏꯕ ꯍꯤꯔꯝꯗ ꯋꯥꯔꯛꯁꯣꯞ ꯑꯃ ꯄꯥꯡꯊꯣꯛꯈ꯭ꯔꯦ꯫ ꯊꯧꯔꯝ ꯑꯗꯨꯗ ꯅꯤꯇꯤ ꯑꯥꯌꯣꯒꯀꯤ ꯚꯥꯏꯁ ꯆꯦꯌꯔꯄꯔꯁꯟ ꯁꯨꯃꯟ ꯀꯦ ꯕꯦꯔꯤꯅ ꯕꯤꯛꯁꯤꯠ ꯚꯥꯔꯠꯀꯤ ꯄꯥꯟꯗꯝ ꯐꯪꯅꯕ ꯊꯧꯔꯥꯡꯁꯤꯡ ꯌꯦꯡꯂꯒ ꯑꯋꯥꯡ ꯅꯣꯡꯄꯣꯛ ꯂꯝꯗꯝꯅ ꯊꯦꯡꯅꯔꯤꯕ ꯁꯤꯡꯅꯕꯁꯤꯡ ꯑꯃꯁꯨꯡ ꯀꯥꯟꯅꯕ ꯂꯧꯕ ꯌꯥꯕꯁꯤꯡꯒꯤ ꯃꯇꯥꯡꯗ ꯋꯥ ꯉꯥꯡꯈꯤ꯫ ꯋꯥꯔꯛꯁꯣꯞ ꯑꯗꯨꯅ ꯑꯋꯥꯡ ꯅꯣꯡꯄꯣꯛ ꯔꯥꯖ꯭ꯌꯁꯤꯡꯗ ꯑꯣꯔꯒꯥꯅꯤꯛ ꯑꯣꯏꯕ ꯂꯧꯎ ꯄꯊꯥꯞ ꯑꯃꯁꯨꯡ ꯒ꯭ꯔꯤꯟ ꯏꯀꯣꯅꯣꯃꯤ ꯍꯦꯟꯒꯠꯍꯟꯅꯕ ꯑꯃꯁꯨꯡ ꯑꯇꯜ ꯏꯅꯣꯚꯦꯁꯟ ꯃꯤꯁꯟꯒꯤ ꯃꯈꯥꯗ ꯑꯣꯟꯇꯔꯄ꯭ꯔꯦꯅꯔꯁꯤꯞ ꯆꯥꯎꯈꯠꯍꯟꯅꯕ ꯑꯃꯗꯤ ꯑꯋꯥꯡ ꯅꯣꯡꯄꯣꯛꯀꯤ ꯔꯥꯖ꯭ꯌꯁꯤꯡ ꯄꯨꯟꯅ ꯆꯥꯎꯈꯠꯃꯤꯟꯅꯅꯕ ꯄꯥꯟꯗꯝ ꯊꯝꯈꯤ꯫ ꯑꯔꯨꯅꯥꯆꯜ ꯄ꯭ꯔꯗꯦꯁꯀꯤ IT ꯑꯃꯁꯨꯡ ꯏ-ꯒꯕꯔꯅꯥꯟꯁ ꯀꯥꯎꯟꯁꯤꯜꯒꯤ ꯆꯦꯌꯔꯃꯦꯟ ꯅ꯭ꯌꯥꯃꯥꯔ ꯀꯔꯕꯥꯛꯅ ꯉꯔꯥꯡ ꯋꯦꯁ ꯁꯤꯌꯥꯡ ꯖꯤꯂꯥꯒꯤ ꯀꯝꯕꯥꯗ ꯂꯩꯕ ꯒꯚꯔꯟꯃꯦꯟꯠ ꯍꯥꯌꯔ ꯁꯦꯀꯦꯟꯗꯔꯤ ꯁ꯭ꯀꯨꯜꯗ ꯅꯍꯥꯁꯤꯡꯒꯤ ꯑꯣꯏꯕ AI ꯑꯃꯁꯨꯡ machine learning course, AI Explorer program ꯑꯃꯁꯨꯡ AI job ready programme ꯍꯧꯗꯣꯛꯈ꯭ꯔꯦ꯫ AI explorer programme ꯑꯁꯤ ꯀ꯭ꯂꯥꯁ 6ꯇꯒꯤ 12 ꯐꯥꯎꯕꯒꯤ ꯃꯍꯩꯔꯣꯏꯁꯤꯡꯒꯤ ꯑꯣꯏꯅ ꯄꯥꯡꯊꯣꯛꯄꯅꯤ, ꯑꯗꯨꯒ AI job ready programme ꯑꯁꯤꯅ ꯀꯣꯂꯦꯖ ꯃꯍꯩꯔꯣꯏꯁꯤꯡꯒꯤ ꯑꯣꯏꯅ ꯄꯨꯡ 60ꯒꯤ ꯑꯦꯗꯚꯥꯟꯁ ꯀꯣꯔꯁ ꯑꯣꯏꯅ ꯁꯤꯟꯕꯅꯤ꯫ ꯃꯁꯤ ꯃꯍꯩꯔꯣꯏꯁꯤꯡꯗ ꯁ꯭ꯀꯤꯜ, ꯇꯦꯛꯅꯣꯂꯣꯖꯤꯁꯤꯡ ꯈꯪꯍꯟꯕ ꯑꯃꯁꯨꯡ ꯀꯦꯔꯤꯌꯔ ꯈꯟꯅꯕ ꯄꯥꯟꯗꯝꯗ ꯄꯥꯡꯊꯣꯛꯄꯅꯤ꯫ ꯁꯠꯇꯤꯁꯒꯔꯒꯤ ꯁꯨꯛꯃꯥ ꯖꯤꯂꯥꯗ ꯃꯥꯑꯣꯏꯁ 29 ꯈꯨꯠꯂꯥꯏ ꯊꯥꯗꯣꯛꯇꯨꯅ ꯄꯨꯂꯤꯁꯇ ꯆꯪꯖꯔꯛꯈ꯭ꯔꯦ꯫ ꯃꯈꯣꯏꯒꯤ ꯃꯅꯨꯡꯗ ꯑꯃꯗꯤ ꯃꯍꯥꯛꯄꯨ ꯐꯥꯕ ꯉꯝꯕꯗ ꯂꯨꯄꯥ ꯂꯥꯈ 2ꯒꯤ ꯃꯅꯥ ꯄꯤꯒꯅꯤ ꯍꯥꯏꯅ ꯍꯥꯟꯅꯅ ꯂꯥꯎꯊꯣꯛꯈ꯭ꯔꯕ ꯃꯤꯑꯣꯏꯅꯤ꯫ ꯄꯨꯂꯤꯁꯇ ꯆꯪꯖꯔꯛꯈ꯭ꯔꯕ ꯃꯥꯑꯣꯏꯁꯤꯡ ꯑꯗꯨ ꯒꯣꯒꯨꯟꯗꯥ ꯄꯨꯂꯤꯁ ꯁ꯭ꯇꯦꯁꯟꯒꯤ ꯃꯅꯨꯡ ꯆꯟꯕ ꯗꯔꯕꯥ ꯗꯤꯕꯤꯖꯟꯗ ꯃꯔꯨꯑꯣꯏꯅ ꯊꯕꯛ ꯇꯧꯕ ꯀꯥꯡꯕꯨꯅꯤ ꯍꯥꯏꯔꯤ꯫ ꯖꯤꯂꯥ ꯑꯁꯤꯒꯤ SPꯅ ꯍꯥꯏ, ꯔꯥꯖ꯭ꯌ ꯁꯔꯀꯥꯔꯒꯤ ꯔꯤꯍꯦꯕꯤꯂꯤꯇꯦꯁꯟ ꯄꯣꯂꯤꯁꯤꯒꯤ ꯃꯈꯥꯗ ꯆꯪꯖꯔꯛꯂꯕ ꯃꯥꯑꯣꯏꯁꯤꯡꯗ ꯂꯨꯄꯥ 50,000-50,000ꯒꯤ ꯁꯦꯜꯒꯤ ꯇꯦꯡꯕꯥꯡ ꯑꯃꯁꯨꯡ ꯑꯇꯩ ꯈꯨꯗꯣꯡꯆꯥꯕ ꯀꯌꯥꯁꯨ ꯄꯤꯒꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯀꯃꯟꯋꯦꯜꯊꯀꯤ ꯁ꯭ꯄꯤꯀꯔ ꯑꯃꯁꯨꯡ ꯄ꯭ꯔꯤꯁꯥꯏꯗꯤꯡ ꯑꯣꯐꯤꯁꯔꯁꯤꯡꯒꯤ 28ꯁꯨꯕ ꯃꯤꯐꯝ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯍꯧꯗꯣꯛꯂꯒꯅꯤ꯫ ꯂꯣꯛ ꯁꯚꯥ ꯑꯙ꯭ꯌꯛꯁ ꯑꯣꯝ ꯕꯤꯔꯂꯥꯅ ꯃꯤꯐꯝ ꯑꯗꯨꯒꯤ ꯁꯚꯥꯄꯇꯤ ꯑꯣꯏꯒꯅꯤ꯫ ꯀꯃꯟꯋꯦꯜꯊ ꯂꯩꯕꯥꯛ 42 ꯑꯃꯁꯨꯡ ꯁꯦꯃꯤ ꯑꯣꯇꯣꯅꯣꯃꯁ ꯁꯪꯁꯗ ꯃꯔꯤꯒꯤ ꯁ꯭ꯄꯤꯀꯔ ꯑꯃꯁꯨꯡ ꯄ꯭ꯔꯤꯁꯥꯏꯗꯤꯡ ꯑꯣꯐꯤꯁꯔ 61ꯅ ꯃꯤꯐꯝ ꯑꯁꯤꯗ ꯁꯔꯨꯛ ꯌꯥꯒꯅꯤ꯫ ꯃꯄꯥꯡꯒꯜ ꯀꯟꯕ ꯒꯅꯇꯟꯇ꯭ꯔ ꯂꯩꯍꯟꯅꯕ ꯍꯣꯠꯅꯕꯗ ꯁ꯭ꯄꯤꯀꯔ ꯑꯃꯁꯨꯡ ꯄ꯭ꯔꯤꯁꯥꯏꯗꯤꯡ ꯑꯣꯐꯤꯁꯔꯁꯤꯡꯅ ꯂꯧꯒꯗꯕ ꯊꯧꯗꯥꯡꯁꯤꯡꯒꯤ ꯃꯇꯥꯡꯗꯁꯨ ꯃꯤꯐꯝ ꯑꯁꯤꯗ ꯈꯟꯅꯒꯅꯤ꯫ ꯁꯪꯁꯗꯀꯤ ꯊꯕꯛ ꯊꯧꯔꯝꯁꯤꯡꯗ ꯑꯥꯔꯇꯤꯐꯤꯁꯤꯌꯦꯜ ꯏꯟꯇꯦꯂꯤꯖꯦꯟꯁ ꯁꯤꯖꯤꯟꯅꯕ, ꯁꯣꯁꯤꯌꯦꯜ ꯃꯤꯗꯤꯌꯥꯅ ꯁꯪꯁꯗ ꯁꯗꯁ꯭ꯌꯁꯤꯡꯗ ꯄꯤꯔꯤꯕ ꯁꯥꯐꯨ ꯑꯃꯁꯨꯡ ꯁꯪꯁꯗꯇ ꯆꯠꯊꯔꯤꯕ ꯊꯕꯛ ꯊꯧꯔꯝꯁꯤꯡꯒꯤ ꯃꯇꯥꯡꯗ ꯃꯤꯌꯥꯝꯗ ꯍꯦꯟꯅ ꯈꯪꯍꯟꯅꯕ ꯋꯥꯐꯝꯁꯤꯡꯁꯨ ꯃꯤꯐꯝ ꯑꯁꯤꯗ ꯈꯟꯅꯒꯅꯤ꯫ ꯔꯥꯁꯇ꯭ꯔꯄꯇꯤ ꯗ꯭ꯔꯧꯄꯗꯤ ꯃꯨꯔꯃꯨ ꯅꯨꯃꯤꯠ ꯅꯤꯅꯤꯒꯤ ꯈꯣꯡꯆꯠꯇ ꯉꯁꯤ ꯄꯟꯖꯥꯕꯇ ꯆꯠꯀꯅꯤ꯫ ꯃꯍꯥꯛꯅ ꯑꯃ꯭ꯔꯤꯠꯁꯔꯗ ꯂꯩꯕ ꯒꯨꯔꯨ ꯅꯥꯅꯛ ꯗꯦꯕ ꯌꯨꯅꯤꯚꯔꯁꯤꯇꯤꯒꯤ 50ꯁꯨꯕ ꯒꯣꯜꯗꯟ ꯖꯨꯕꯤꯂꯤ ꯑꯃꯁꯨꯡ ꯀꯟꯚꯣꯀꯦꯁꯟꯗ ꯑꯊꯣꯏꯕ ꯃꯤꯊꯨꯡ ꯑꯣꯏꯅ ꯁꯔꯨꯛ ꯌꯥꯒꯅꯤ꯫ ꯔꯥꯁꯇ꯭ꯔꯄꯇꯤꯅ ꯍꯌꯦꯡ ꯖꯂꯟꯙꯔꯗ ꯂꯩꯕ Doctor B.R. Ambedkar National Institute of Technologyꯒꯤ 21ꯁꯨꯕ ꯀꯟꯚꯣꯀꯦꯁꯟꯗꯁꯨ ꯁꯔꯨꯛ ꯌꯥꯒꯅꯤ꯫ ꯃꯍꯥꯛꯅ ꯃꯍꯩꯔꯣꯏ 1,452ꯗ ꯗꯤꯒ꯭ꯔꯤꯁꯤꯡ ꯌꯦꯟꯊꯣꯛꯀꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯀꯥꯁꯤ ꯇꯥꯃꯤꯜ ꯁꯪꯒꯃꯝ ꯑꯁꯤꯅ ꯂꯩꯕꯥꯛ ꯑꯁꯤꯗ ꯇꯣꯉꯥꯟ ꯇꯣꯉꯥꯟꯕ ꯆꯠꯅꯕꯤꯁꯤꯡ ꯏꯀꯥꯏ ꯈꯨꯝꯅꯅ ꯑꯃꯠꯇ ꯑꯣꯏꯅ ꯍꯤꯡꯃꯤꯟꯅꯕꯒꯤ ꯁꯛꯇꯝ ꯎꯠꯂꯤ꯫ ꯁ꯭ꯔꯤ ꯃꯣꯗꯤꯅ ꯍꯥꯏ, ꯀꯥꯁꯤ ꯑꯁꯤ ꯅꯤꯡꯁꯤꯡꯕ ꯊꯣꯛꯇ꯭ꯔꯕ ꯃꯇꯝꯗꯒꯤ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗꯒꯤ ꯂꯧꯁꯤꯡ ꯑꯃꯁꯨꯡ ꯙꯔꯃꯒ ꯃꯔꯤ ꯂꯩꯅꯅ ꯃꯤꯑꯣꯏ ꯀꯌꯥꯅ ꯂꯥꯛꯂꯝꯈꯤ꯫ ꯑꯁꯤꯒꯨꯝꯕ ꯃꯐꯝ ꯑꯁꯤꯗ ꯀꯥꯁꯤ ꯇꯥꯃꯤꯜ ꯁꯪꯒꯃꯝ ꯄꯥꯡꯊꯣꯛꯄ ꯑꯁꯤ ꯈ꯭ꯋꯥꯏꯗꯒꯤ ꯆꯥꯟꯅꯩ꯫ ꯄ꯭ꯔꯙꯥꯟ ꯃꯟꯇ꯭ꯔꯤꯅ ꯍꯥꯏ, ꯇꯥꯃꯤꯜꯒꯤ ꯃꯤꯌꯥꯝ ꯑꯃꯁꯨꯡ ꯀꯂꯥ ꯁꯪꯁꯀ꯭ꯔꯤꯇꯤꯒ ꯀꯥꯁꯤꯒ ꯑꯆꯦꯠꯄ ꯃꯔꯤ ꯂꯩꯅꯩ꯫ ꯏꯟꯗꯤꯌꯥ ꯑꯣꯄꯟ ꯕꯦꯗꯃꯤꯟꯇꯟ ꯇꯨꯔꯅꯥꯃꯦꯟꯠꯇ ꯚꯥꯔꯠꯀꯤ ꯀꯤꯗꯝꯕꯤ ꯁ꯭ꯔꯤꯀꯥꯟ ꯑꯃꯁꯨꯡ HS ꯄ꯭ꯔꯅꯣꯏ ꯃꯥꯏ ꯄꯥꯛꯂꯦ꯫ ꯃꯦꯟꯁ ꯁꯤꯡꯒꯜꯁ ꯔꯥꯎꯟ ꯑꯣꯐ 32ꯗ ꯍꯥꯟꯅꯒꯤ ꯋꯥꯔꯜ ꯅꯝꯕꯔ 1 ꯀꯤꯗꯝꯕꯤ ꯁ꯭ꯔꯤꯀꯥꯟꯠꯅ ꯚꯥꯔꯠꯀꯤ ꯊꯔꯨꯟ ꯃꯅꯦꯄꯂꯤꯕꯨ 15-21, 21-6 ꯑꯃꯁꯨꯡ 21-19ꯗ ꯃꯥꯏꯊꯤꯕ ꯄꯤꯈꯤ꯫ HS ꯄ꯭ꯔꯅꯣꯏꯅ ꯃꯍꯥꯛꯀꯤ ꯑꯍꯧꯕ ꯔꯥꯎꯟꯒꯤ ꯁꯥꯟꯅꯕꯗ ꯍꯣꯡꯀꯣꯡꯒꯤ ꯂꯤ ꯆꯤꯌꯨꯛ ꯌꯨꯕꯨ 22-20, 21-18ꯗ ꯃꯥꯏꯊꯤꯕ ꯄꯤꯈꯤ꯫ ꯅꯨꯄꯤꯒꯤ ꯁꯤꯡꯒꯜꯁꯇ ꯍꯥꯟꯅꯒꯤ ꯋꯥꯔꯜ ꯆꯦꯝꯄꯤꯌꯟ PV ꯁꯤꯟꯙꯨꯗꯤ ꯚꯤꯌꯦꯠꯅꯥꯝꯒꯤ TL ꯉꯨꯌꯦꯟꯒꯤ ꯃꯈꯨꯠꯇ 22-20, 12-21 ꯑꯃꯁꯨꯡ 15-21ꯗ ꯃꯥꯏꯊꯤꯍꯧꯔꯦ꯫ ꯚꯥꯔꯠ ꯑꯃꯁꯨꯡ ꯅ꯭ꯌꯨ ꯖꯤꯂꯦꯟꯒꯤ ꯃꯔꯛꯇ ꯁꯥꯟꯅꯕ ꯑꯅꯤꯁꯨꯕ ꯅꯣꯡꯃ ꯃꯁꯥꯟꯅ ꯀ꯭ꯔꯤꯀꯦꯠꯀꯤ ꯉꯔꯥꯡ ꯔꯥꯖꯀꯣꯠꯀꯤ ꯅꯤꯔꯟꯖꯟ ꯁꯥꯍ ꯁ꯭ꯇꯦꯗꯤꯌꯝꯗ ꯁꯥꯟꯅꯈꯤꯕ ꯃꯦꯆ ꯅ꯭ꯌꯨ ꯖꯤꯂꯦꯟꯅ ꯋꯤꯀꯦꯠ 7ꯇ ꯊꯣꯏꯈ꯭ꯔꯦ꯫ ꯃꯦꯆ ꯑꯁꯤ ꯊꯣꯏꯈꯤꯕꯒ ꯂꯣꯏꯅꯅ ꯃꯦꯆ ꯑꯍꯨꯝꯒꯤ ꯁꯦꯔꯤꯁ ꯑꯁꯤꯗ ꯂꯩꯕꯥꯛ ꯑꯅꯤꯅ ꯑꯃꯃꯝ ꯊꯣꯏꯅꯔꯦ꯫ ꯍꯥꯟꯅ ꯕꯦꯇꯤꯡ ꯇꯧꯈꯤꯕ ꯚꯥꯔꯠꯅ ꯑꯄꯤꯕ ꯑꯣꯚꯔꯗ ꯋꯤꯀꯦꯠ 7 ꯇꯨꯔꯒ ꯔꯟ 244 ꯂꯧꯈꯤ꯫ ꯃꯗꯨꯒꯤ ꯄꯥꯎꯈꯨꯝꯗ ꯅ꯭ꯌꯨ ꯖꯤꯂꯦꯟꯅ ꯑꯣꯚꯔ 47ꯀ ꯕꯣꯜ 3ꯗ ꯔꯟ 245 ꯂꯧꯈꯤ꯫ ꯑꯍꯨꯝꯁꯨꯕ ꯑꯃꯁꯨꯡ ꯑꯔꯣꯏꯕ ꯃꯦꯆ ꯂꯥꯛꯂꯤꯕ ꯅꯣꯡꯃꯥꯏꯖꯤꯡ ꯅꯨꯃꯤꯠꯇ ꯏꯟꯗꯣꯔꯗ ꯁꯥꯟꯅꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯂꯩꯕꯥꯛ ꯑꯁꯤꯅ ꯉꯁꯤ 78ꯁꯨꯕ ꯂꯥꯟꯃꯤꯒꯤ ꯅꯨꯃꯤꯠ ꯊꯧꯔꯝ ꯄꯥꯡꯊꯣꯛꯂꯤ꯫ ꯂꯥꯟꯃꯤꯁꯤꯡꯒꯤ ꯅꯨꯃꯤꯠꯇ ꯔꯥꯁꯇ꯭ꯔꯄꯇꯤ, ꯄ꯭ꯔꯙꯥꯟ ꯃꯟꯇ꯭ꯔꯤ, ꯃꯅꯤꯄꯨꯔꯒꯤ ꯔꯥꯖ꯭ꯌꯄꯥꯜ ꯑꯖꯌ ꯀꯨꯃꯥꯔ ꯚꯜꯂꯥ ꯌꯥꯎꯅ ꯂꯨꯆꯤꯡꯕ ꯀꯌꯥꯅ ꯂꯩꯕꯥꯛ ꯑꯁꯤꯒꯤ ꯂꯥꯟꯃꯤꯁꯤꯡꯒꯤ ꯃꯐꯝꯗ ꯌꯥꯏꯐ ꯄꯥꯎꯖꯦꯜ ꯄꯤꯔꯤ꯫ ꯁꯠꯇꯤꯁꯒꯔꯒꯤ ꯁꯨꯛꯃꯥ ꯖꯤꯂꯥꯗ ꯃꯥꯋꯤꯁ 29 ꯈꯨꯠꯂꯥꯏ ꯊꯥꯗꯣꯛꯇꯨꯅ ꯄꯨꯂꯤꯁꯇ ꯆꯪꯖꯔꯛꯈ꯭ꯔꯦ꯫ ꯑꯃꯁꯨꯡ ꯀꯃꯟꯋꯦꯜꯊꯀꯤ ꯁ꯭ꯄꯤꯀꯔ ꯑꯃꯁꯨꯡ ꯄ꯭ꯔꯤꯁꯥꯏꯗꯤꯡ ꯑꯣꯐꯤꯁꯔꯁꯤꯡꯒꯤ 28ꯁꯨꯕ ꯃꯤꯐꯝ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯍꯧꯗꯣꯛꯂꯒꯅꯤ꯫ ꯄꯥꯎ ꯂꯣꯏꯖꯔꯦ꯫